Good morning. Ngasigi runes ki reading haipetang tause ko haidi runes ki energy kai la ke have the symbol khan se ko symbol number 1 natraga haidi symbol number 2 ko haidi symbol se hana putho ga color roi ge haidi dumaina khan no haidi number se tawra se ba haidi number 1 gi symbol se khan se udring ai da hana ko haidi number 1 se khan se natraga number 2 se khan jra to ko ado sidagi ko haidi haipetang dum yeng da be dum lo tho se ko aduga symbol number 1 se ko symbol 1 choose to bang ina hadi sigi symbol se lere ko kwai first ko lai se sigi symbol se 1 ko aduga symbol number 2 gina x man ba se x se makal ani shui ko kitang sangthana chingba ma kitang chap chana x chingba ma ko hadi x e runes la yauri ba se ko x ani shui ko adu sida x kitang sangthana chingba x ama lere si symbol number 1 ni ko sisna ko adu symbol number 1 sida thamage aduga symbol number 2 sida lere ko ꯑꯍꯥꯟꯕꯒꯤ ꯁꯤꯝꯕꯜ ꯀꯣ ꯑꯍꯥꯟꯕꯒꯤ ꯁꯤꯝꯕꯜꯁꯦ ꯁꯤꯗ ꯂꯩꯔꯦ ꯁꯤꯗ ꯂꯩꯔꯤꯁꯦ ꯍꯥꯏꯗꯤ ꯄꯥꯡꯒꯟ ꯊꯧꯅꯥ ꯌꯥꯝꯅ ꯂꯩꯌꯣ ꯍꯥꯏꯗꯤ ꯉꯁꯤꯒꯤ ꯑꯣꯏꯅ ꯍꯥꯏꯔꯒꯅꯤꯀꯣ ꯑꯩ ꯊꯕꯛ ꯑꯃ ꯆꯠꯇꯣꯏꯅꯦ ꯍꯥꯏꯔꯁꯦꯀꯣ ꯍꯥꯏꯗꯤ ꯀꯣꯟꯐꯤꯗꯦꯟꯁꯀꯨꯝꯕ ꯌꯥꯝꯅ ꯂꯩꯕꯗꯣ ꯑꯩꯅ ꯆꯠꯇꯣꯔꯤꯕ ꯑꯩ ꯏꯟꯇꯔꯚ꯭ꯌꯨ ꯆꯠꯇꯣꯏꯅꯦ ꯈꯜꯂꯁꯦ ꯅꯠꯇ꯭ꯔꯒ ꯑꯩ ꯀꯩꯅꯣꯝꯃ ꯊꯕꯛ ꯑꯃ ꯆꯠꯇꯣꯏꯅꯦ ꯈꯜꯂꯁꯦꯕꯀꯣ ꯑꯇꯥꯔꯒꯗꯤ ꯁꯤꯗꯀꯣ ꯍꯥꯏꯗꯤ ꯀꯣꯟꯐꯤꯗꯦꯟꯠ ꯂꯩꯌꯣ ꯄꯥꯡꯒꯟ ꯊꯧꯅꯥ ꯌꯥꯝꯅ ꯂꯩꯌꯣ ꯒ꯭ꯔꯣꯠꯀꯨꯝꯕ ꯄꯤꯌꯦꯕ ꯁꯤꯗ ꯍꯥꯏꯗꯤ ꯒ꯭ꯔꯣꯠꯀꯨꯝꯕ ꯂꯩꯕ ꯅꯠꯇ꯭ꯔꯒ ꯍꯥꯏꯗꯤ ꯁꯛꯁꯦꯁꯀꯨꯝꯕ ꯂꯩꯕ ꯈꯣꯠꯄ ꯑꯗꯨꯃꯥꯏꯅ ꯑꯣꯏꯅ ꯄꯤꯕ ꯍꯥꯏꯇꯥꯔꯦ ꯁꯤꯗꯀꯣ ꯑꯗꯨꯗꯨꯅ ꯍꯥꯏꯗꯤ ꯆꯠꯄ ꯃꯇꯝꯗ ꯐꯨꯜ ꯀꯣꯟꯐꯤꯗꯦꯟꯠ ꯑꯃꯒ ꯂꯣꯏꯅꯅ ꯑꯗꯨꯃꯥꯏꯅ ꯆꯠꯄꯤꯕꯀꯣ ꯍꯤꯂꯤꯡꯁꯨ ꯑꯣꯏꯀꯣ ꯁꯤꯁꯦ ꯁꯤꯒꯤ ꯁꯤꯝꯕꯜꯁꯦ ꯑꯩꯈꯣꯏꯅ ꯍꯤꯂꯤꯡꯒꯨꯝꯕ ꯀꯩꯒꯨꯝꯕ ꯍꯥꯏꯔꯒꯗꯤ ꯂꯩꯔꯝꯃꯤꯕ ꯄ꯭ꯔꯣꯕ꯭ꯂꯦꯝꯁ ꯀꯔꯤ ꯀꯔꯥ ꯍꯥꯏꯔꯁꯤꯅꯦꯀꯣ ꯑꯇꯥꯔꯒꯗꯤ ꯑꯗꯨꯒꯤ ꯂꯩꯔꯝꯃꯤꯕ ꯄ꯭ꯔꯣꯕ꯭ꯂꯦꯝꯁꯨꯗꯒꯤ ꯑꯩꯗꯣ ꯊꯣꯛꯂꯛꯄ ꯑꯗꯨꯃꯥꯏꯅ ꯇꯧꯔꯒꯀꯣ ꯁꯤꯗ ꯂꯩꯔꯦꯀꯣ ꯑꯩꯈꯣꯏꯒꯤ ꯑꯍꯥꯟꯕꯒꯤ ꯁꯤꯝꯕꯜ ꯈꯟꯕꯉꯩꯒꯤ ꯑꯣꯏꯅ ꯍꯥꯏꯔꯒꯗꯤ ꯑꯅꯤꯁꯨꯕ ꯁꯤꯝꯕꯜ ꯀꯣ ꯑꯅꯤꯁꯨꯕ ꯁꯤꯝꯕꯜꯁꯤꯅ ꯁꯤꯗ ꯂꯥꯛꯏꯁꯦꯀꯣ ꯍꯥꯏꯗꯤ ꯐꯦꯠ ꯍꯥꯏꯔꯁꯤꯅꯦ ꯍꯥꯏꯗꯤ ꯐꯦꯠ ꯍꯣꯞ ꯄꯣꯖꯤꯇꯤꯕꯤꯇꯤ ꯁꯤꯁꯦ ꯌꯥꯝ ꯊꯝꯃꯣꯀꯣ ꯏꯁꯥꯗ ꯍꯧꯖꯤꯛ ꯍꯥꯏꯗꯤ ꯐꯦꯠ ꯊꯝꯃꯣ ꯑꯩꯅ ꯇꯧꯗꯣꯔꯤꯕ ꯊꯕꯛꯁꯤꯗ ꯊꯥꯖꯕ ꯍꯥꯏꯔꯁꯦ ꯑꯁꯥ ꯍꯥꯏꯔꯁꯦꯀꯣ ꯍꯥꯏꯗꯤ ꯁꯤꯒꯨꯝꯕ ꯃꯌꯥꯝꯁꯦ ꯍꯥꯏꯗꯤ ꯍꯣꯞ ꯐꯦꯠ ꯀꯔꯤ ꯀꯔꯥꯁꯦ ꯌꯥꯝ ꯐꯖꯅ ꯊꯝꯕꯤꯌꯣ ꯑꯩꯅ ꯆꯠꯂꯤꯕ ꯂꯝꯕꯤ ꯑꯩꯅ ꯍꯧꯖꯤꯛ ꯇꯧꯔꯤꯕ ꯊꯕꯛ ꯏꯪꯈꯥꯡ ꯀꯔꯤ ꯀꯔꯥ ꯃꯌꯥꯝꯁꯦ ꯅꯣꯡꯃꯗꯤ ꯁꯣꯏꯗꯅ ꯃꯥꯏ ꯄꯥꯛꯀꯅꯤ ꯍꯥꯏꯕꯒꯤ ꯑꯗꯨꯒꯤ ꯋꯥꯈꯜ ꯑꯗꯨꯃꯥꯏꯅꯒꯨꯝꯕ ꯈꯟꯕꯤꯌꯨꯀꯣ ꯑꯗꯣ ꯁꯤꯁꯦ ꯁꯤꯝꯄꯜ ꯑꯣꯏꯅ ꯁꯤꯝꯕꯜ ꯅꯝꯕꯔ 2 ꯈꯟꯕꯉꯩꯒꯤ ꯑꯣꯏꯅ ꯍꯥꯏꯔꯒꯗꯤ ꯅꯁꯥꯗ ꯊꯥꯖꯕ ꯊꯝꯃꯣ ꯍꯥꯏꯕꯅꯦꯕ ꯁꯤꯗ ꯂꯩꯁꯦꯀꯣ ꯑꯗꯣ ꯁꯤꯗ ꯂꯩꯔꯦ ꯑꯩꯈꯣꯏꯒꯤ ꯉꯁꯤꯒꯤ ꯑꯣꯏꯅ ꯔꯨꯟꯁꯀꯤ ꯔꯤꯗꯤꯡꯁꯦ ꯃꯌꯥꯝ ꯊꯦꯡꯛ ꯌꯨ